ꯑꯩꯈꯣꯏꯒꯤ ꯀꯁꯥꯔꯗ ꯂꯩꯔꯤꯕ ꯏꯆꯤꯜ ꯏꯅꯥꯎꯁꯤꯡ ꯃꯌꯥꯝ ꯈꯔ ꯆꯦꯛꯁꯤꯟꯗ ꯌꯥꯗꯦ꯫ ꯍꯧꯖꯤꯛ ꯍꯧꯖꯤꯛ, ꯀꯩꯅꯣ, ꯉꯁꯤ ꯅꯣꯕꯦꯝꯕꯔꯒꯤ ꯇꯥꯔꯤꯛ 16, ꯉꯁꯤ ꯁꯤꯜꯆꯔ ꯃꯦꯗꯤꯀꯦꯜꯗ ꯑꯁꯨꯃꯥꯏꯅ ꯇꯧꯅ ꯀꯨꯀꯤꯁꯤꯡꯒꯤ ꯃꯣꯏꯒꯤ ꯄꯨꯔꯥ ꯇꯤꯝ ꯂꯥꯛꯇꯨꯅ ꯑꯩꯈꯣꯏꯒꯤ ꯃꯣꯏꯒꯤ ꯗꯦꯗ ꯕꯣꯗꯤꯒꯤ ꯃꯇꯥꯡꯗ, ꯀꯩꯅꯣ, ꯏꯔꯥꯡꯁꯦ ꯌꯥꯝ ꯊꯣꯛꯈ꯭ꯔꯦ꯫ ꯑꯌꯨꯛꯇ, ꯉꯁꯤ ꯑꯌꯨꯛꯀꯤ ꯄꯨꯡ 9ꯗ꯫ ꯑꯁꯤ ꯑꯩꯈꯣꯏ ꯀꯁꯥꯔꯗ ꯂꯩꯔꯤꯕ ꯏꯆꯤꯜ ꯏꯅꯥꯎꯁꯤꯡ, ꯀꯩꯅꯣ, ꯃꯇꯥꯏ ꯃꯇꯥꯏꯗ, ꯈꯨꯟ ꯃꯆꯥ ꯃꯆꯥ ꯃꯇꯥꯏ ꯃꯇꯥꯏꯗ ꯂꯩꯔꯤꯕ ꯈꯨꯟ ꯃꯌꯥꯝ ꯑꯃ ꯂꯩꯗꯅ, ꯁꯤ ꯃꯌꯥꯝ ꯑꯩꯈꯣꯏ ꯈꯔ ꯆꯦꯛꯁꯤꯟꯅ ꯂꯩꯃꯤꯟꯅꯁꯤ꯫ ꯃꯔꯝꯗꯤ ꯀꯩꯒꯤꯅꯣ, ꯀꯨꯀꯤ ꯍꯥꯏꯕ ꯀꯨꯀꯤꯁꯦ ꯃꯣꯏꯁꯦ ꯊꯥꯖꯕ ꯌꯥꯕ ꯅꯠꯇꯦꯀꯣ꯫ ꯑꯗꯨꯒ ꯚꯤꯗꯤꯑꯣꯁꯦ ꯃꯇꯦꯛ ꯑꯃ ꯌꯦꯡꯃꯤꯟꯅꯁꯤ ꯃꯌꯥꯝ꯫ গাড়ী bar কৰক, গাড়ী bar কৰক। ओ, रुको भाई, आगे जाओ ना। आगे जाओ, आगे जाओ, आगे जाओ। अंदर जाने नहीं देगा, कसम से। हमारा है तो हमको दे दो ना। हमारी मर्जी, तब तो इधर ही रहेगा हम लोग। जब तक हमारी भैया का बॉडी हमारे हाथ में नहीं होगा, जब तक इन लोग का आत्मा शांति से रखनी नहीं होगा, तब तक हम अंतिम संस्कार कर दी दो हम लोग का पहला। हमारी भैया लोग का थैली हमारे हाथ में दे दो, सौंप दो। जब तक नहीं होगा, ये फोर व्हीलर अंदर जाने नहीं देगा। Because we are very respected you, sir. Please. We want to perform the last. हम लोग का भी ऑर्डर है, ये अंदर जाना है। ꯃꯌꯥꯝ ꯚꯤꯗꯤꯑꯣꯁꯦ ꯌꯦꯡꯉꯕꯩ ꯃꯇꯨꯡꯗ ꯀꯔꯤ ꯐꯥꯎꯕꯤꯕꯒꯦ? ꯑꯁꯤ ꯑꯩꯈꯣꯏꯒꯤ ꯁꯤꯜꯆꯔ ꯃꯦꯗꯤꯀꯦꯜꯗ ꯊꯣꯛꯄ ꯀꯩꯅꯣꯅꯤ꯫ ꯑꯁꯤ ꯃꯌꯥꯝꯅ ꯎꯔꯕꯩ ꯃꯇꯨꯡꯗ ꯑꯩꯈꯣꯏꯒꯤ ꯚꯤꯗꯤꯑꯣꯁꯦ ꯑꯩꯈꯣꯏ ꯀꯁꯥꯔꯗ ꯂꯩꯔꯤꯕ ꯏꯆꯤꯜ ꯏꯅꯥꯎ, ꯑꯗꯒꯤ ꯈꯨꯟ ꯃꯆꯥ ꯃꯆꯥ ꯃꯌꯥꯝ ꯑꯃ ꯂꯩꯗꯅ, ꯁꯤ ꯃꯇꯥꯏ ꯃꯇꯥꯏꯗ ꯂꯩꯕ ꯑꯁꯤ ꯃꯣꯏꯁꯦ ꯈꯔ, ꯑꯩꯈꯣꯏꯒꯤ ꯃꯩꯇꯩ ꯃꯆꯥꯁꯤꯡꯁꯦ ꯈꯔ ꯆꯦꯛꯁꯤꯟꯅꯕꯒꯤꯗꯃꯛꯇ ꯃꯌꯥꯝꯅ ꯚꯤꯗꯤꯑꯣꯁꯦ ꯁꯤꯌꯔ ꯇꯧꯕꯤꯌꯨ꯫ ꯑꯗꯨꯒ ꯀꯔꯤ ꯍꯥꯏꯇꯥꯏ, ꯑꯩꯈꯣꯏ ꯆꯦꯛꯁꯤꯟꯗ ꯌꯥꯗꯦꯀꯣ, ꯑꯣꯖꯥ ꯑꯣꯏꯁꯨ ꯀꯩꯝꯕꯨꯗꯤ ꯇꯧ ꯉꯝꯃꯣꯏ, ꯑꯗꯨ ꯑꯣꯏꯔꯒꯁꯨ ꯆꯦꯛꯁꯤꯟꯗ ꯌꯥꯗꯦ꯫ ꯑꯁꯤ ꯃꯌꯥꯝꯗ ꯍꯥꯏꯅꯤꯡꯉꯤ꯫ ꯑꯗꯣ ꯃꯌꯥꯝꯅ ꯚꯤꯗꯤꯑꯣꯁꯦ ꯎꯔꯗꯤ ꯑꯝꯇꯪ ꯁꯤꯌꯔ ꯇꯧꯕꯤꯌꯨ꯫ ꯑꯩꯈꯣꯏꯒꯤ ꯀꯁꯥꯔꯒꯤ ꯃꯩꯇꯩ ꯃꯆꯥ ꯄꯨꯝꯅꯃꯛꯇ ꯑꯝꯇꯪ ꯊꯨꯡꯍꯟꯕꯤꯌꯨ ꯃꯌꯥꯝ꯫ ꯑꯁꯤ ꯍꯥꯏꯔꯒ ꯂꯣꯏꯁꯤꯟꯖꯔꯒꯦ ꯃꯌꯥꯝ꯫